ꯑꯐꯕ ꯂꯩꯉꯥꯛ ꯍꯥꯏꯕꯗꯤ ꯀꯔꯤꯅꯣ? ꯑꯗꯨꯒꯤ ꯅꯤꯡꯊꯧ ꯄꯥꯜꯂꯤꯉꯩ ꯃꯇꯝꯗ ꯅꯤꯡꯊꯧꯒꯤ ꯁꯥꯁꯟ ꯑꯁꯦ ꯑꯩꯈꯣꯏ ꯄꯥꯝꯂꯛꯇ꯭ꯔꯦ꯫ ꯑꯩꯈꯣꯏ ꯗꯦꯃꯣꯀ꯭ꯔꯦꯇꯤꯛ ꯂꯩꯉꯥꯛ ꯂꯩꯁꯤ, ꯑꯩꯈꯣꯏ ꯔꯦꯁꯄꯣꯟꯁꯤꯕꯜ ꯒꯚꯔꯟꯃꯦꯟꯠ ꯍꯥꯏꯕꯗꯤ ꯑꯩꯈꯣꯏꯅ ꯁꯦꯝꯖꯕ ꯂꯩꯉꯥꯛ ꯑꯩꯈꯣꯏ ꯊꯝꯅꯤꯡꯏ ꯍꯥꯏꯕꯁꯦ ꯅꯨꯄꯤꯁꯤꯡꯅ ꯃꯇꯝ ꯆꯨꯞꯄꯗ ꯂꯥꯎꯈꯤꯕ ꯈꯣꯜꯂꯥꯎꯁꯤꯡ ꯃꯅꯨꯡꯗ ꯑꯃꯅꯤ꯫ ꯃꯁꯤꯒꯨꯝꯕ ꯄꯨꯋꯥꯔꯤ ꯂꯩꯖꯕ ꯂꯝꯗꯝꯗ ꯄꯣꯛꯄ ꯅꯨꯄꯤꯁꯤꯡꯒꯤ ꯄꯨꯋꯥꯔꯤꯒꯤ ꯊꯧꯗꯥꯡ ꯑꯃꯁꯨꯡ ꯉꯁꯤꯒꯤ ꯃꯤꯔꯣꯜꯒꯤ ꯃꯇꯝꯗꯁꯨ ꯒꯤ ꯑꯍꯨꯝꯒꯤ ꯃꯇꯨꯡꯗ ꯊꯣꯛꯂꯛꯄ ꯊꯧꯗꯣꯛꯁꯤꯡꯗꯁꯨ ꯑꯩꯈꯣꯏꯅ ꯎꯕ ꯐꯪꯉꯤ꯫ ꯑꯗꯨꯕꯨ ꯃꯥꯡꯗ ꯂꯦꯡꯁꯤꯟꯕꯤꯔꯤꯕ ꯏꯃꯥꯁꯤꯡꯅ ꯅꯤꯡꯁꯤꯡꯕꯤꯒꯗꯕ ꯑꯃꯗꯤ ꯂꯩ, ꯃꯗꯨꯗꯤ ꯍꯧꯖꯤꯛ ꯃꯨꯛꯅꯔꯛꯄ ꯐꯤꯕꯝ ꯑꯁꯤꯗ ꯃꯅꯤꯄꯨꯔꯒꯤ ꯑꯄꯨꯟꯕ ꯁꯛꯇꯝꯒꯤ ꯋꯥꯈꯜꯂꯣꯟꯗ ꯆꯥꯎꯖꯔꯛꯄ ꯑꯩꯈꯣꯏꯒꯨꯝꯕ, ꯏꯃꯥꯍꯣꯏꯒꯨꯝꯕ, ꯏꯆꯜ ꯏꯆꯦꯁꯤꯡ, ꯃꯔꯨꯞ ꯃꯄꯥꯡ ꯄꯨꯝꯅꯃꯛꯀꯤ ꯑꯗꯨꯒꯤ ꯅꯤꯡꯖꯕꯁꯤꯡ, ꯑꯗꯨꯒꯤ ꯈꯨꯟꯅꯥꯏꯂꯣꯟꯒꯤ ꯀꯜꯆꯔ ꯑꯗꯣ ꯇꯞꯅ ꯇꯞꯅ ꯃꯄꯥꯟꯗꯒꯤ ꯆꯪꯂꯛꯄ ꯃꯤꯑꯣꯏꯁꯤꯡꯅ ꯊꯨꯒꯥꯏꯅꯕ ꯀꯟꯅ ꯍꯣꯠꯅꯩ꯫ ꯑꯗꯨꯕꯨ ꯆꯦꯛꯁꯤꯟꯒꯗꯧꯕ ꯑꯃꯗꯤ ꯂꯩ꯫ ꯑꯩꯈꯣꯏꯅ ꯍꯥꯏꯔꯤꯕ ꯃꯄꯥꯟꯗꯒꯤ ꯆꯪꯂꯛꯄ ꯔꯥꯖꯅꯤꯇꯤ, ꯃꯄꯥꯟꯗꯒꯤ ꯆꯪꯂꯛꯄ ꯈꯣꯡꯊꯥꯡꯁꯤꯡ ꯑꯁꯤꯅ ꯑꯩꯈꯣꯏꯒꯤ ꯑꯄꯨꯟꯕꯒꯤ ꯁꯛꯇꯝ ꯑꯗ ꯁꯤꯡꯅꯔꯛꯄ ꯃꯇꯝꯗ ꯑꯩꯈꯣꯏꯅ ꯀꯔꯝꯅ ꯄꯥꯎꯈꯨꯝ ꯄꯤꯒꯗꯒꯦ ꯍꯥꯏꯕꯁꯤꯁꯨ ꯈꯟꯅꯗꯕ ꯌꯥꯗꯕ ꯋꯥꯐꯝ ꯑꯃꯅꯤ꯫ ꯃꯔꯝ ꯑꯗꯨꯅ ꯀꯔꯤꯒꯨꯝꯕꯗ ꯂꯝꯕꯤꯗ ꯆꯠꯄ ꯃꯤ ꯑꯃꯕꯨ ꯃꯔꯝ ꯆꯥꯗꯅ ꯐꯥꯔꯨꯕ, ꯄꯨꯜꯂꯨꯕ, ꯐꯨꯔꯨꯕ, ꯃꯗꯨꯅ ꯃꯔꯝ ꯑꯣꯏꯔꯕ ꯀꯥꯟꯗ ꯃꯅꯤꯄꯨꯔꯒꯤ ꯏꯄꯥ ꯏꯄꯨꯁꯤꯡꯅ ꯀꯨꯏꯅ ꯍꯣꯠꯅꯖꯔꯛꯄ ꯑꯄꯨꯟꯕꯒꯤ ꯋꯥꯈꯜꯂꯣꯟ ꯑꯗꯣ ꯇꯣꯏꯅ ꯆꯩꯊꯦꯡ ꯄꯤꯕꯒꯤ ꯋꯥꯐꯝ ꯑꯁꯤ ꯑꯩꯈꯣꯏ ꯊꯦꯡꯅꯩ꯫ ꯉꯔꯥꯡꯃꯛꯁꯨ ꯑꯩꯉꯣꯟꯗ ꯐꯣꯟ ꯇꯧꯕꯤꯔꯛꯏ ꯀꯥꯡꯂꯨꯞ ꯈꯔꯅ, ꯃꯗꯨꯗꯤ ꯀꯔꯤꯒꯤꯅꯣ ꯑꯩꯈꯣꯏꯒꯤ ꯃꯔꯝ ꯆꯥꯗꯅ ꯃꯔꯥꯜ ꯂꯩꯖꯗ꯭ꯔꯕ ꯃꯤꯑꯣꯏꯁꯤꯡꯕꯨ ꯐꯥꯔꯒ ꯇꯠꯇꯅ ꯐꯨꯔꯤꯕꯁꯤ ꯀꯔꯤꯒꯤꯅꯣ? ꯃꯁꯤ ꯑꯣꯏꯔꯕꯗꯤ ꯑꯩꯈꯣꯏ ꯀꯔꯝꯅ ꯂꯩꯃꯤꯟꯅꯒꯅꯤ ꯍꯥꯏꯕ ꯋꯥꯍꯪꯁꯦ ꯑꯩꯈꯣꯏꯗ ꯍꯪꯉꯛꯏ꯫ ꯈꯨꯟꯅꯥꯏꯂꯣꯟ ꯑꯃ ꯑꯩꯈꯣꯏꯅ ꯍꯤꯡꯉꯒ ꯂꯥꯛꯈꯤꯕꯗꯣ ꯑꯩꯈꯣꯏꯒꯤ ꯁꯣꯏꯈꯤꯕ ꯀꯌꯥꯅ ꯍꯥꯏꯕꯗꯤ ꯃꯁꯤꯒꯤ ꯋꯥꯈꯜꯂꯣꯟ ꯑꯁꯤ ꯃꯥꯡꯍꯜꯂꯛꯀꯗ꯭ꯔꯥ ꯍꯥꯏꯕꯒꯤ ꯆꯤꯡꯅꯕꯗꯣ ꯐꯥꯎꯏ ꯍꯥꯏꯕꯁꯦ ꯑꯩꯒꯤ ꯑꯣꯏꯅ ꯊꯝꯖꯒꯦ꯫ ꯍꯥꯏꯔꯤꯕ ꯅꯨꯡꯅꯥꯡꯕ ꯑꯁꯤ ꯐꯥꯎꯗ꯭ꯔꯕ ꯃꯩꯇꯩ, ꯐꯥꯎꯗ꯭ꯔꯕ ꯃꯅꯤꯄꯨꯔꯤ ꯑꯗꯨꯗꯤ ꯑꯄꯨꯟꯕ ꯃꯅꯤꯄꯨꯔꯒꯤ ꯁꯛꯇꯝ ꯁꯥꯒꯠꯄꯗ ꯃꯇꯦꯡ ꯑꯣꯏꯕ ꯉꯝꯂꯣꯏ ꯁꯤꯅꯤ꯫ ꯍꯥꯏꯔꯒꯗꯤ ꯃꯤꯡꯊꯣꯟ ꯑꯁꯤ ꯆꯍꯤꯗ ꯆꯠꯇꯦ꯫ ꯅꯨꯄꯤ ꯑꯣꯏꯕ ꯑꯁꯦꯡꯕ ꯑꯩꯈꯣꯏꯅ ꯏꯃꯥꯒꯤ ꯁꯛꯇꯝ ꯂꯥꯡꯉꯤ꯫ ꯀꯔꯤꯒꯤꯅꯣ ꯍꯥꯏꯕ ꯃꯇꯝꯗ ꯅꯨꯄꯤ ꯑꯣꯏꯕꯤꯁꯤꯡꯅ ꯈꯨꯟꯅꯥꯏ ꯑꯁꯤꯒꯤ ꯋꯥꯔ ꯋꯥꯔꯕ ꯇꯥꯟꯖꯥꯗ ꯃꯃꯥ ꯁꯛꯅ ꯂꯝꯗꯝ ꯑꯁꯤꯒꯤꯗꯃꯛꯇ ꯂꯦꯞꯄꯤ꯫ ꯃꯔꯝ ꯑꯗꯨꯅ ꯅꯨꯄꯤ ꯍꯥꯏꯕꯁꯦ ꯆꯍꯤꯗ ꯆꯠꯇꯦ, ꯅꯨꯄꯤ ꯍꯥꯏꯕꯁꯦ ꯃꯅꯤꯄꯨꯔꯒꯤꯗꯤ ꯃꯃꯥꯒꯤ ꯁꯛꯂꯣꯟ ꯂꯧꯏ ꯁꯤꯅꯤ꯫ ꯑꯗꯨꯅ ꯑꯩꯅꯗꯤ ꯍꯥꯏꯖꯩ, ꯑꯗꯨꯉꯩ ꯃꯇꯝꯗꯒꯤ ꯉꯁꯤ ꯐꯥꯎꯕꯗ ꯃꯅꯤꯄꯨꯔꯒꯤ ꯅꯨꯄꯤꯁꯤꯡꯁꯦ ꯉꯁꯤ ꯐꯥꯎꯕ ꯇꯪꯗꯨ ꯂꯩꯇꯥꯅ ꯄꯣꯊꯥꯕ, ꯍꯤꯞꯄ, ꯇꯨꯝꯕ ꯐꯪꯗꯅ ꯂꯥꯛꯏ꯫ ꯃꯔꯝꯗꯤ ꯑꯩꯈꯣꯏ ꯅꯣꯡꯃ ꯀꯥꯡꯗ ꯋꯥꯊꯣꯛꯁꯤꯡꯅ ꯊꯜꯂꯕ ꯑꯗꯨꯒꯨꯝꯕ ꯃꯅꯤꯄꯨꯔꯒꯤ ꯄꯨꯋꯥꯔꯤꯅꯤ꯫ ꯑꯗꯨꯅ 1904ꯗꯒꯤ ꯉꯁꯤꯗꯒꯤꯅ ꯆꯍꯤ 120ꯒꯤ ꯃꯃꯥꯡꯗꯒꯤ ꯑꯃꯁꯨꯡ ꯉꯁꯤꯗꯒꯤꯅ ꯆꯍꯤ 80ꯒꯤ ꯃꯃꯥꯡꯗꯒꯤ ꯍꯦꯛ ꯌꯦꯡꯂꯨꯔꯕꯁꯨ ꯃꯅꯤꯄꯨꯔꯗ ꯅꯨꯄꯤꯁꯤꯡꯒꯤ ꯊꯧꯗꯥꯡꯁꯤ ꯆꯥꯎꯈꯤ, ꯅꯨꯄꯤꯁꯤꯡ ꯄꯣꯊꯥꯕ ꯐꯪꯗ꯭ꯔꯤ ꯁꯤꯅꯤ꯫ ꯅꯨꯄꯤꯁꯤꯡꯅ ꯃꯅꯤꯄꯨꯔꯒꯤ ꯏꯟꯇꯤꯒ꯭ꯔꯤꯇꯤ ꯑꯄꯨꯟꯕ ꯉꯥꯛꯅꯕ ꯍꯣꯠꯅꯔꯛꯄꯗꯒꯤ ꯍꯧꯔꯒ ꯃꯁꯥꯒꯤ ꯑꯣꯏꯕ ꯗꯦꯃꯣꯀ꯭ꯔꯦꯇꯤꯛ, ꯃꯁꯥꯅ ꯂꯩꯉꯥꯛꯆꯕ ꯈꯨꯟꯅꯥꯏꯂꯣꯟ ꯑꯃ ꯁꯦꯝꯁꯤ ꯍꯥꯏꯗꯅ ꯅꯤꯡꯊꯧ ꯄꯥꯟꯕ ꯃꯇꯝꯗ ꯍꯧꯈꯤꯕ ꯏꯍꯧꯗꯨꯗꯒꯤ ꯍꯧꯔꯒ ꯑꯥꯔꯝ ꯐꯣꯔꯁꯦꯁ ꯁ꯭ꯄꯦꯁꯦꯜ ꯄꯥꯋꯔꯁ ꯑꯦꯛꯀꯤ ꯃꯥꯌꯣꯛꯇ ꯆꯥꯛ ꯂꯥꯝꯕ ꯐꯥꯎꯔꯕ ꯈꯨꯟꯅꯥꯏꯗꯨꯒꯤ ꯆꯥꯛ ꯐꯪꯅꯕꯒꯤ ꯍꯧꯕ ꯏꯍꯧꯁꯤꯡꯗ ꯑꯃꯗꯤ ꯉꯁꯤ ꯉꯁꯤꯃꯛ ꯑꯦꯊꯅꯤꯛ ꯍꯥꯏꯕꯗꯤ ꯀꯥꯡꯂꯨꯞꯀꯤ ꯑꯣꯏꯕ ꯋꯥꯈꯜꯂꯣꯟꯒꯤ ꯆꯩꯊꯦꯡꯅ ꯃꯅꯤꯄꯨꯔꯒꯤ ꯑꯄꯨꯟꯕ ꯁꯛꯇꯝ ꯑꯗꯨꯗ ꯄꯤꯔꯛꯄ ꯆꯩꯊꯦꯡ ꯑꯁꯤ ꯉꯥꯛꯅꯕꯒꯤꯗꯃꯛꯇ ꯉꯁꯤꯁꯨ ꯏꯃꯥꯁꯤꯡꯅ ꯈ꯭ꯋꯥꯡꯆꯦꯠ ꯂꯥꯛꯇꯨꯅ, ꯀꯣꯌꯦꯠ ꯌꯦꯠꯇꯨꯅ, ꯂꯝꯕꯤꯗ ꯑꯍꯤꯡꯗ ꯂꯦꯛꯇꯅ ꯑꯩꯈꯣꯏ ꯂꯩꯕꯒꯤ ꯐꯤꯕꯝ ꯑꯁꯤ ꯉꯁꯤꯁꯨ ꯂꯩ꯫ ꯑꯗꯨꯕꯨ ꯀꯔꯤꯒꯨꯝꯕ ꯑꯩꯈꯣꯏ ꯈꯟꯗꯨꯅ ꯌꯦꯡꯁꯤ, ꯍꯥꯏꯔꯤꯕ ꯊꯧꯗꯥꯡꯁꯤꯡ ꯑꯁꯦ ꯏꯃꯥꯁꯤꯡꯅ ꯂꯧꯔꯝꯗ꯭ꯔꯕꯗꯤ ꯉꯁꯤ ꯂꯩꯔꯤꯕ ꯃꯅꯤꯄꯨꯔꯁꯤ ꯂꯩꯔꯝꯂꯣꯏ ꯍꯥꯏꯕꯁꯤꯅꯤ꯫ ꯍꯟꯗꯛ ꯃꯔꯛꯁꯤ ꯌꯥꯝꯅ ꯅꯨꯡꯁꯤꯕ ꯑꯃꯁꯨꯡ ꯌꯥꯝꯅ ꯇꯥꯕꯗ ꯇꯨ ꯆꯨꯡꯕ ꯐꯥꯎꯕ ꯋꯥꯐꯝ ꯑꯃꯈꯛ ꯑꯩꯅ ꯊꯦꯡꯅꯩ꯫ ꯃꯗꯨꯗꯤ ꯑꯩꯈꯣꯏ ꯃꯩꯇꯩ ꯄꯥꯉꯜ ꯏꯆꯤꯟ ꯏꯅꯥꯎ ꯑꯃꯅ ꯑꯩꯈꯣꯏ ꯋꯥ ꯉꯥꯡꯕ ꯃꯇꯝꯗ ꯃꯩꯇꯩ ꯏꯃꯥꯁꯤꯡꯒꯤ ꯊꯧꯅꯥ ꯑꯁꯤꯕꯨ ꯌꯥꯝꯅ ꯁꯤꯡꯊꯥꯈꯤ꯫ ꯀꯔꯤꯒꯨꯝꯕ ꯃꯩꯇꯩ ꯏꯃꯥꯁꯤꯡꯒꯤ ꯊꯧꯅꯥ ꯑꯁꯤ ꯑꯩꯈꯣꯏ ꯃꯩꯇꯩ ꯄꯥꯉꯜ ꯏꯃꯥꯁꯤꯡꯗꯁꯨ ꯍꯦꯟꯅ ꯌꯥꯎꯔꯝꯂꯕꯗꯤ ꯃꯅꯤꯄꯨꯔꯒꯤ ꯑꯄꯨꯟꯕ ꯁꯛꯇꯝꯁꯤ ꯍꯦꯟꯅ ꯉꯥꯛꯄ ꯉꯝꯒꯅꯤ ꯍꯥꯏꯅ ꯃꯄꯤ ꯇꯥꯡꯍꯩ ꯉꯥꯡꯈꯤꯕꯗꯣ ꯏꯃꯥꯁꯤꯡꯅ ꯀꯥꯎꯕꯤꯒꯅꯨ꯫ ꯃꯔꯝ ꯑꯗꯨꯅ ꯍꯥꯏꯅꯤꯡꯉꯤ, ꯃꯅꯤꯄꯨꯔ ꯏꯃꯥꯁꯤꯡꯒꯤ ꯃꯇꯤꯛ ꯃꯒꯨꯟꯁꯤꯗꯤ ꯑꯩꯅ ꯃꯩꯇꯩ ꯑꯃ ꯑꯣꯏꯅ ꯍꯥꯏꯕ ꯅꯠꯇꯦ, ꯃꯩꯇꯩ ꯑꯃ ꯑꯣꯏꯕꯒꯤ ꯋꯥꯐꯝꯗꯨ ꯇꯣꯛꯂꯁꯤ, ꯃꯅꯤꯄꯨꯔꯒꯤ ꯑꯄꯨꯟꯕꯒꯤ ꯁꯛꯇꯝ ꯑꯁꯤ ꯉꯥꯛꯅꯕ ꯍꯣꯠꯅꯕꯗ ꯏꯃꯥꯁꯤꯡꯒꯤ ꯊꯧꯗꯥꯡꯁꯤ ꯌꯥꯝꯅ ꯆꯥꯎꯏ꯫ ꯃꯔꯝ ꯑꯗꯨꯅ ꯃꯥꯡꯗ ꯂꯦꯡꯁꯤꯟꯕꯤꯔ ꯅꯍꯥ ꯑꯣꯏꯔꯤꯕ ꯅꯨꯄꯤ ꯃꯆꯥꯁꯤꯡ ꯑꯃꯗꯤ ꯏꯃꯥꯁꯤꯡꯅ ꯀꯥꯎꯕꯤꯔꯣꯏꯗꯕꯗꯤ, ꯑꯩꯈꯣꯏꯅ ꯉꯥꯡꯉꯛꯄ, ꯑꯩꯈꯣꯏꯅ ꯇꯧꯔꯛꯄ ꯊꯕꯛ ꯈꯨꯗꯤꯡꯃꯛꯇ ꯑꯄꯨꯟꯕ ꯃꯅꯤꯄꯨꯔꯒꯤ ꯁꯛꯇꯝ ꯑꯗꯣ ꯃꯃꯤ ꯇꯥꯍꯟꯁꯤ ꯁꯤꯅꯤ꯫ ꯃꯔꯝ ꯑꯗꯨꯅ ꯑꯩꯅ ꯅꯨꯡꯅꯥꯡꯖꯕ ꯐꯥꯎꯏ ꯃꯗꯨꯗꯤ ꯐꯦꯁꯕꯨꯛꯇ, ꯋꯥꯆꯦꯞꯇ ꯍꯦꯛꯇ ꯊꯣꯛꯂ ꯚꯤꯗꯤꯑꯣ ꯑꯃ ꯔꯦꯀꯣꯔꯗ ꯇꯧꯔꯒ ꯍꯦꯛꯇ ꯄꯪꯉꯥꯡ ꯉꯥꯡꯕ, ꯅꯨꯄꯤꯁꯨ ꯅꯨꯄꯥꯁꯨ ꯅꯍꯥꯁꯨ ꯄꯪꯇꯧ ꯇꯧꯕ ꯑꯃ ꯇꯧꯅꯩ꯫ ꯃꯁꯤ ꯌꯥꯔꯒꯗꯤ ꯏꯃꯥꯁꯤꯡꯅꯁꯨ ꯃꯁꯤ ꯈꯟꯅꯕꯤꯌꯨ꯫ ꯃꯁꯤꯅ ꯑꯩꯈꯣꯏꯗ ꯐꯖꯗꯕ ꯋꯥꯁꯤꯡ ꯊꯣꯛꯂꯛꯄ ꯑꯃꯁꯨꯡ ꯑꯩꯈꯣꯏ ꯈꯨꯟꯅꯥꯏ ꯑꯁꯦ ꯃꯄꯨ ꯄꯥꯟꯗꯕ, ꯇꯧꯅꯤꯡꯕꯇ ꯇꯧꯕ, ꯍꯥꯏꯅꯤꯡꯕꯇ ꯍꯥꯏꯕ, ꯑꯗꯨꯒ ꯏꯄꯥ ꯏꯄꯨꯁꯤꯡꯅ ꯊꯅꯝꯕ, ꯋꯥꯅ ꯊꯝꯂꯝꯕ ꯃꯅꯤꯄꯨꯔꯒꯤ ꯑꯄꯨꯟꯕ ꯋꯥꯈꯜꯂꯣꯟ ꯑꯗꯣ ꯍꯥꯏꯔꯤꯕ ꯉꯥꯏꯍꯥꯛꯀꯤ ꯅꯤꯡꯕ ꯈꯔ ꯐꯣꯡꯗꯣꯛꯄꯗꯨꯅ ꯇꯞꯅ ꯇꯞꯅ ꯀꯥꯏꯍꯜꯂꯛꯏ ꯍꯥꯏꯕꯒꯤ ꯆꯤꯡꯅꯕꯗꯣ ꯑꯩꯉꯣꯟꯗꯗꯤ ꯐꯥꯎꯏ꯫ ꯃꯔꯝ ꯑꯗꯨꯅ ꯑꯩꯈꯣꯏ ꯏꯃꯥꯁꯤꯡꯒꯤ ꯊꯧꯗꯥꯡꯁꯤ ꯍꯧꯖꯤꯛ ꯌꯥꯝꯅ ꯆꯥꯎꯏ꯫ ꯑꯀꯛꯅꯅ ꯍꯥꯏꯕ ꯇꯥꯔꯕꯗꯤ ꯍꯟꯗꯛ ꯔꯣꯡꯃꯩ ꯅꯥꯒꯥ ꯏꯆꯤꯟ ꯏꯅꯥꯎ ꯅꯨꯄꯤ ꯑꯅꯤꯈꯛ ꯑꯩꯈꯣꯏꯅ ꯐꯨꯕ ꯆꯩꯕ ꯇꯧꯕꯒꯤ ꯋꯥꯊꯣꯛ ꯑꯃ ꯂꯥꯛꯈꯤꯕ, ꯁꯑꯣꯝꯕꯨꯡꯗ ꯊꯧꯗꯣꯛ ꯑꯃ ꯊꯣꯛꯈꯤꯕ ꯄꯨꯝꯅꯃꯛ ꯑꯁꯤꯅ ꯍꯟꯗꯛ ꯅꯣꯡ ꯅꯤꯅꯤꯁꯤꯗ ꯊꯃꯣꯏꯗ ꯌꯥꯝꯅ ꯅꯨꯡꯅꯥꯡꯕ ꯐꯥꯎꯍꯜꯂꯤ꯫ ꯃꯁꯤꯒꯤ ꯃꯇꯥꯡꯗ ꯃꯅꯤꯄꯨꯔꯒꯤ ꯏꯃꯥꯁꯤꯡꯅ ꯈꯟꯅꯕ ꯃꯊꯧ ꯇꯥꯏ꯫ ꯃꯅꯤꯄꯨꯔꯒꯤ ꯏꯃꯥꯁꯤꯡꯅ ꯈꯟꯅꯕ ꯃꯊꯧ ꯇꯥꯏ꯫ ꯁꯨꯞꯅꯇꯒꯤ ꯃꯩꯔꯥ ꯄꯥꯏꯕ, ꯁꯨꯞꯅꯇꯒꯤ ꯑꯩꯈꯣꯏ ꯂꯝꯕꯤꯗ ꯂꯦꯞꯄ ꯈꯛꯅ ꯌꯥꯈꯤꯔꯣꯏ꯫ ꯑꯩꯈꯣꯏ ꯈꯟꯅꯕꯗꯁꯨ ꯑꯩꯈꯣꯏ ꯌꯥꯎꯕ ꯇꯥꯏ꯫ ꯑꯩꯈꯣꯏꯅ ꯃꯪꯉꯤꯕ ꯃꯅꯤꯄꯨꯔ ꯑꯁꯤ ꯀꯔꯝꯕ ꯃꯪꯂꯥꯟ, ꯀꯔꯝꯕ ꯃꯈꯜꯒꯤ ꯃꯅꯤꯄꯨꯔꯅꯣ? ꯃꯅꯤꯄꯨꯔ ꯀꯟꯒꯦ ꯍꯥꯏꯕ ꯇꯥꯔꯕꯗꯤ ꯀꯔꯝꯕ ꯋꯥ ꯉꯥꯡꯕ ꯇꯥꯏ, ꯀꯔꯝꯕ ꯊꯕꯛ ꯇꯧꯕ ꯇꯥꯏ, ꯀꯔꯝꯕ ꯂꯤꯆꯠ ꯆꯠꯄ ꯇꯥꯏ ꯍꯥꯏꯕꯁꯦ ꯑꯩꯈꯣꯏ ꯈꯨꯟꯅꯥꯏ ꯑꯁꯤꯒꯤ ꯃꯅꯨꯡꯗ ꯁꯦꯝꯗꯣꯛꯅꯕꯒꯤ ꯁꯣꯁꯤꯌꯦꯜ ꯑꯟꯗꯔꯁ꯭ꯇꯦꯟꯗꯤꯡ ꯑꯃ, ꯈꯨꯟꯅꯥꯏꯒꯤ ꯊꯥꯛꯇ ꯌꯥꯅꯕ ꯑꯃ ꯄꯨꯔꯛꯅꯕꯒꯤ ꯑꯀꯟꯕ ꯊꯕꯛ ꯇꯧꯗꯕ ꯌꯥꯔꯣꯏ꯫ ꯑꯗꯨꯅ ꯑꯩꯈꯣꯏꯅ, ꯑꯩꯗꯤ ꯃꯁꯤ ꯌꯥꯝꯅ ꯋꯥꯖꯩ, ꯃꯁꯤ ꯑꯩ ꯌꯨꯝꯗꯁꯨ ꯍꯣꯠꯅꯩ, ꯑꯗꯨꯒ ꯃꯐꯝ ꯀꯌꯥꯗꯁꯨ ꯍꯣꯠꯅꯩ, ꯑꯗꯨꯕꯨ ꯍꯣꯠꯅꯩ ꯍꯥꯏꯕꯒꯤ ꯋꯥꯅꯤ, ꯍꯣꯠꯅꯔꯤꯉꯩꯗ ꯍꯦꯛꯇ ꯊꯧꯗꯣꯛ ꯄꯥꯝꯗꯕꯁꯦ ꯊꯣꯛꯂꯛꯄꯅ ꯍꯦꯛꯇ ꯍꯥꯜꯂꯤ꯫ ꯑꯗꯨꯅ ꯑꯩꯈꯣꯏꯗ ꯇꯨꯔꯦꯜ ꯀꯥꯏꯔꯛꯄ ꯃꯇꯝꯗ ꯃꯈꯨꯟ ꯑꯃ ꯃꯦꯟꯅꯕ ꯍꯣꯠꯅꯩ, ꯅꯥꯀꯜ ꯑꯃꯗ ꯀꯥꯏꯔꯛꯄ, ꯅꯥꯀꯜ ꯑꯃꯗ ꯃꯦꯜꯂꯤꯉꯩꯗ ꯑꯃꯗ ꯑꯃꯨꯛ ꯀꯥꯏꯔꯛꯄꯒꯤ ꯐꯤꯕꯝ ꯑꯗꯨꯒꯨꯝꯅ ꯃꯅꯤꯄꯨꯔꯁꯦ ꯃꯐꯝ ꯃꯐꯝꯗ ꯍꯣꯔꯛꯄꯁꯨ ꯎꯗꯕ ꯅꯠꯇꯦ꯫ ꯑꯩꯅ ꯋꯥꯖꯕꯗꯤ ꯏꯃꯥ ꯏꯕꯦꯜꯁꯤꯡꯅ ꯄꯕ꯭ꯂꯤꯛꯀꯤ ꯄ꯭ꯂꯦꯠꯐꯣꯔꯝꯗ, ꯂꯝꯕꯤꯗ, ꯔꯦꯂꯤꯗ ꯑꯩꯈꯣꯏ ꯌꯥꯝ ꯑꯦꯛꯇꯤꯚ ꯑꯣꯏꯕ ꯑꯩꯈꯣꯏ ꯎꯖꯔꯦ꯫ ꯑꯗꯨꯕꯨ ꯉꯁꯤꯒꯤ ꯃꯔꯨ ꯑꯣꯏꯔꯕ ꯅꯨꯃꯤꯠꯁꯤꯗ ꯑꯩꯅ ꯃꯥꯡꯗ ꯂꯦꯡꯁꯤꯟꯕ ꯏꯃꯥꯁꯤꯡꯅ ꯍꯪꯒꯠꯆꯅꯤꯡꯕꯗꯤ, ꯏꯃꯥꯁꯤꯡꯅ ꯋꯥꯔꯦꯞꯅꯕꯗꯁꯨ ꯊꯧꯗꯥꯡ ꯂꯧꯕꯤꯌꯨ ꯁꯤꯅꯤ꯫ ꯗꯤꯁꯤꯖꯟ ꯃꯦꯀꯤꯡ꯫ ꯏꯃꯥꯁꯤꯡꯁꯦ ꯁꯨꯞꯅꯇꯒꯤ ꯇꯨꯃꯤꯟꯅ ꯂꯩ, "ꯅꯣꯏ ꯅꯨꯄꯥꯉꯩ ꯇꯧꯔꯣ, ꯑꯩꯈꯣꯏ ꯑꯗꯨꯝ ꯏꯜꯂꯛꯑꯒꯦ" ꯍꯥꯏꯕ ꯅꯠꯇꯕ꯫ ꯅꯈꯣꯏ ꯅꯨꯄꯥꯁꯤꯡꯅ ꯈꯟꯅꯔꯤꯗꯨ ꯀꯔꯤꯅꯣ? ꯑꯩꯈꯣꯏꯗꯁꯨ ꯈꯔ ꯍꯥꯏꯔꯝꯃꯨ, ꯑꯩꯈꯣꯏꯒꯤ ꯑꯌꯥꯕꯁꯨ ꯈꯔ ꯂꯧꯔꯝꯃꯨ, ꯑꯩꯈꯣꯏꯒꯤ ꯑꯣꯄꯤꯅꯤꯌꯟꯁꯨ, ꯑꯩꯈꯣꯏꯒꯤ ꯃꯣꯠꯁꯨ ꯈꯔ ꯇꯥꯕꯤꯌꯨ ꯍꯥꯏꯕꯒꯤ ꯊꯥꯛꯇꯨꯗ ꯅꯨꯄꯤꯁꯤꯡꯁꯦ, ꯅꯍꯥꯁꯤꯡꯁꯦ ꯑꯩꯗꯤ ꯄꯨꯈꯠꯆꯅꯤꯡꯏ꯫ ꯃꯇꯝ ꯑꯗꯨꯗ ꯅꯨꯄꯥ ꯑꯃꯁꯨꯡ ꯅꯨꯄꯤ ꯑꯅꯤꯒꯤ ꯌꯥꯝꯅ ꯐꯖꯕ ꯔꯤꯂꯦꯁꯟꯁꯤꯞ ꯃꯔꯤ ꯑꯗꯨꯁꯨ ꯂꯥꯛꯀꯅꯤ꯫ ꯑꯗꯨꯒ ꯃꯅꯤꯄꯨꯔꯁꯦ ꯃꯥꯂꯦꯝꯒꯤ ꯊꯥꯛꯇ ꯅꯨꯄꯥ ꯅꯨꯄꯤ ꯊꯣꯡ ꯃꯥꯟꯅ ꯆꯠꯃꯤꯟꯅꯕ ꯈꯨꯟꯅꯥꯏꯅꯤ ꯍꯥꯏꯕꯗꯨꯁꯨ ꯎꯕ ꯉꯝꯒꯅꯤ꯫